ꯌꯣꯡꯆꯥꯛ ꯄꯤꯔꯛꯄꯅ ꯑꯩꯈꯣꯏꯁꯨ ꯅꯨꯡꯉꯥꯏꯇꯦ꯫ ꯌꯨꯝ ꯊꯣꯛꯄꯗꯨꯗꯅꯦ, ꯃꯣꯏꯗ ꯆꯠꯂ ꯆꯥꯛ ꯆꯥꯔꯨꯁꯦꯕ, ꯃꯣꯏ ꯉꯥ ꯂꯩꯍꯜꯂꯒ꯫ ꯀꯩꯅꯣꯝꯃ ꯄꯤꯁꯤꯒ ꯍꯥꯏꯔꯛꯇꯧꯒꯅꯤꯌꯦ ꯃꯥꯗꯤ꯫ ꯃꯌꯥꯡꯇꯣꯟ ꯐꯒꯠꯂꯛꯄꯗ ꯁꯤꯂꯥꯅ ꯃꯣꯃꯣꯟ ꯃꯣꯃꯣꯟ ꯅꯣꯛꯄ ꯍꯧꯔꯛꯑꯦ꯫ ꯃꯌꯥꯡꯇꯣꯟꯅ ꯁꯤꯗ ꯀꯤꯕꯅ ꯃꯀ꯭ꯂꯥꯞ ꯊꯛ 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 ꯅꯤꯛ꯫ ꯎꯔꯕ? ꯃꯄꯨꯔꯣꯏꯕꯗ ꯃꯈꯧꯔꯤ ꯃꯦꯠꯂꯤꯁꯦ ꯍꯧꯖꯤꯛ ꯎꯍꯧꯗ꯭ꯔꯦ꯫ ꯑꯃꯨꯛꯀ ꯃꯦꯠꯀꯦ꯫ ꯑꯃꯨꯛꯀ ꯃꯦꯠꯀꯦ꯫ ꯑꯃꯨꯛꯀ ꯃꯦꯠꯀꯦ꯫ ꯃꯇꯦꯡ ꯈꯛꯇ ꯌꯥꯎꯍꯜꯂꯛꯀꯦ ꯕ꯭ꯂꯣꯛꯇ꯫ ꯌꯨꯝꯗꯒꯤ ꯂꯥꯛꯄꯅꯤꯅ ꯍꯧꯖꯤꯛ ꯑꯇꯩ ꯑꯃꯐꯥꯎ ꯗꯔꯀꯥꯔ ꯑꯣꯏꯗꯦ꯫ ꯀꯩꯅꯣ, ꯑꯦꯇꯣꯝ ꯕꯣꯝ ꯉꯥꯛꯇꯅꯦ ꯃꯌꯥꯝ ꯄꯨꯅꯔꯛꯀꯗꯣꯏꯁꯦ꯫ ꯑꯩꯈꯣꯏ ꯈꯥꯃꯦꯟ ꯑꯈꯥꯕꯤ ꯑꯆꯧꯕꯗꯣ, ꯑꯗꯨꯗꯨꯒꯤ ꯃꯄꯥꯟꯁꯦ ꯁꯥꯔꯛꯑꯦ꯫ ꯁꯣꯝꯗꯁꯨ ꯃꯄꯥꯟ ꯑꯃ ꯁꯥꯔꯛꯑꯝꯕꯅꯦ, ꯑꯗꯨꯒ ꯀꯪꯁꯤꯟꯈ꯭ꯔꯦ꯫ ꯁꯤꯗꯁꯨ ꯄꯣꯝꯗꯤ ꯄꯣꯝꯃꯤ, ꯁꯤꯗꯁꯨ꯫ ꯁꯤꯁꯨ ꯃꯄꯥꯟꯅꯤ꯫ ꯑꯗꯣ ꯃꯣꯏ ꯑꯍꯥꯟꯕ ꯁꯥꯔꯛꯄ ꯀꯥꯡꯕꯨꯁꯦ ꯍꯦꯛꯇ ꯀꯩꯅꯣ ꯇꯧꯔꯀꯥꯟꯗ, ꯃꯄꯥꯟ ꯁꯥꯔꯀꯥꯟꯗ ꯍꯦꯛꯇ ꯀꯪꯁꯤꯜꯂ ꯀꯦꯟꯈꯤꯅꯦ꯫ ꯀꯣꯟꯅꯕꯨꯗꯤ ꯄꯥꯜꯂꯛꯀꯗꯣꯏ ꯑꯣꯏꯔꯝꯒꯅꯤ꯫ ꯕꯥꯃꯥꯁꯤꯀꯥ ꯈꯥꯃꯦꯟꯗꯁꯨ ꯇꯧꯋꯦꯕ ꯁꯨꯃꯥꯏꯅ꯫ ꯅꯣꯏ ꯍꯪꯒꯥꯝ ꯂꯤꯡꯊꯣꯛꯄꯁꯦ ꯆꯥꯎꯈꯠꯂꯛꯇ꯭ꯔꯣ? ꯃꯌꯥꯝ ꯆꯥꯎꯈꯠꯂꯛꯑꯕꯅꯦ꯫ ꯍꯪꯒꯥꯝ ꯃꯆꯥ ꯃꯆꯥ ꯂꯤꯡꯊꯣꯛꯇꯨ ꯁꯤ ꯃꯌꯥꯝ ꯆꯥꯎꯔꯕꯅꯦ꯫ ꯃꯣꯏꯅ ꯁꯣꯝꯗꯒ ꯊꯥꯕꯁꯦ ꯑꯗꯨꯁꯨ ꯆꯥꯎꯋꯦꯕꯀꯣ꯫ ꯑꯗꯨꯁꯨ ꯃꯌꯥꯝ ꯆꯥꯎꯔꯕꯅꯦ꯫ ꯑꯗꯒꯤ ꯍꯌꯦꯡ ꯑꯩꯈꯣꯏꯅ ꯁꯤ ꯐꯨꯛꯇꯠꯄꯗꯅꯦ, ꯆꯥꯔꯁꯦ꯫ ꯁꯤ ꯈꯥꯛꯀꯗꯧꯅꯤꯀꯣ꯫ ꯁꯤ ꯑꯃ ꯈꯥꯛꯀꯅꯤ꯫ ꯁꯤ ꯈꯪꯉꯦ, ꯑꯆꯧꯕꯁꯤꯡꯁꯦ, ꯑꯃꯃꯝ ꯈꯥꯛꯁꯦ꯫ ꯑꯃꯅꯤ ꯑꯃꯅꯤ ꯈꯥꯛꯑꯒ꯫ ꯅꯨꯡꯗꯥꯡꯁꯦ ꯁꯤꯒ ꯑꯣꯏꯅ ꯊꯣꯡꯉꯁꯤꯔ ꯈꯪꯗꯦ꯫ ꯊꯣꯡꯅꯤꯡꯕ? ꯑꯣ, ꯊꯣꯡꯒꯦ, ꯊꯣꯡꯉꯨ ꯀꯩꯗꯧꯔꯒꯦ꯫ ꯇꯨ, ꯎꯔꯕ? ꯃꯄꯨꯔꯣꯏꯕꯗ ꯃꯈꯧꯔꯤ ꯃꯦꯠꯂꯤꯁꯦ ꯍꯧꯖꯤꯛ ꯎꯍꯧꯗ꯭ꯔꯦ꯫ ꯑꯃꯨꯛꯀ ꯃꯦꯠꯀꯦ꯫ ꯑꯃꯨꯛꯀ ꯃꯦꯠꯀꯦ꯫ ꯑꯃꯨꯛꯀ ꯃꯦꯠꯀꯦ꯫ ꯃꯥꯅ ꯄꯥꯝꯃꯨꯔꯤꯉꯩꯗ ꯅꯍꯥꯟꯁꯨ ꯇꯤꯟ ꯇꯥꯕꯗꯣ ꯍꯧꯖꯤꯛ ꯍꯥꯎꯔꯤꯉꯩꯁꯤ ꯆꯥꯍꯧꯁꯦ꯫ ꯍꯧꯖꯤꯛꯀꯥꯟꯗ ꯅꯨꯄꯤꯅꯤꯒ ꯂꯥꯏꯗꯕ ꯌꯥꯔꯣꯏ꯫ ꯇꯨꯝꯃꯤꯉꯩ ꯃꯈꯧꯔꯤ, ꯍꯧꯖꯤꯛ ꯇꯨꯝꯗ꯭ꯔꯤꯉꯩꯗꯐꯥꯎ ꯃꯦꯠꯂꯤꯁꯦ ꯇꯨꯝꯃꯝꯃꯗꯤ꯫ ꯇꯨꯝꯃꯒꯗꯤ ꯀꯩ ꯑꯣꯏꯅꯤ? ꯅꯪ ꯈꯨ ꯁꯦꯜꯂꯨ ꯍꯥꯏꯅ ꯇꯥꯏ꯫ ꯑꯗꯣ ꯃꯥꯅ ꯁꯤ ꯍꯪꯒꯥꯝꯁꯦ ꯆꯥꯔꯁꯦꯅ ꯀꯩꯅꯣ ꯇꯧꯔꯤ, ꯂꯨꯝꯃꯤꯅꯦ꯫ ꯀꯨꯏꯔꯕꯅꯦ ꯃꯥ ꯂꯨꯝꯕ꯫ ꯍꯧꯖꯤꯛ ꯆꯥꯎꯕꯨꯗꯤ ꯆꯥꯎꯔꯛꯑꯦ꯫ ꯑꯣ, ꯈꯔ ꯐꯣꯏꯗꯠꯂ ꯂꯣꯏꯔꯦ, ꯈꯔ ꯊꯝꯃꯒ꯫ ꯈꯔ ꯊꯝꯕ ꯍꯥꯏꯗꯤ, ꯑꯩꯗꯤ ꯑꯇꯩꯗꯤ ꯈꯪꯗꯦ, ꯑꯩꯈꯣꯏ ꯃꯨꯛꯊ꯭ꯔꯨꯕꯤ ꯆꯥꯎꯕꯁꯤꯃꯨꯛ ꯍꯥꯏꯗꯤ ꯅꯨꯡꯉꯥꯏꯕ ꯂꯩꯇꯦ꯫ ꯃꯨꯛꯊ꯭ꯔꯨꯕꯤꯁꯦ ꯑꯩꯅ ꯌꯥꯝꯅ ꯄꯥꯝꯖꯕ꯫ ꯐꯖꯅ ꯍꯧꯔꯛꯑꯦ꯫ ꯄꯥꯝꯕꯤ ꯃꯉꯥ ꯊꯥꯕꯗ ꯁꯤꯁꯤꯃ ꯈꯛꯇꯅ ꯍꯤꯡꯉꯤꯁꯦ꯫ ꯍꯧꯖꯤꯛ ꯍꯣꯡꯖꯜꯂꯁꯤ ꯅꯄꯥꯛꯄꯤꯁꯦ꯫ ꯀꯥꯏꯗꯅꯣ ꯍꯣꯡꯖꯟꯗꯣꯏꯕꯣ? ꯑꯁꯣꯝ ꯅꯥꯀꯟꯗ ꯊꯝꯁꯦ꯫ ꯆꯥꯎꯖꯈꯤꯁꯅꯨ ꯀꯩꯅꯣ, ꯊꯝꯃ ꯂꯣꯏꯔꯦ꯫ ꯊꯝꯐꯝ ꯍꯥꯡꯉꯤꯉꯩꯁꯤꯗ ꯄꯣꯁ ꯇꯥꯅ ꯊꯝꯁꯦ ꯍꯥꯏꯕ꯫ ꯊꯝꯃꯣ, ꯊꯝꯃꯣ꯫ ꯑꯩꯗꯤ ꯊꯥꯡ ꯉꯝꯗꯤꯌꯦ, ꯅꯍꯥꯟ ꯌꯦꯡꯉꯝꯃꯕꯅꯦ꯫ ꯑꯗꯨꯗꯤ ꯀꯣꯟꯅ ꯊꯥꯡꯉ ꯂꯣꯏꯔꯦ꯫ ꯑꯩ ꯐ꯭ꯔꯤ ꯑꯣꯏꯈꯤꯅꯤꯅ ꯃꯥ ꯄꯥꯈꯠꯄꯗ ꯂꯣꯏꯔꯕꯅꯦ꯫ ꯌꯥꯝ ꯇꯧꯒꯟꯗꯕꯩ ꯇꯥꯏꯞꯇ ꯑꯩꯅꯅꯦ ꯇ꯭ꯔꯥꯏ ꯇꯧꯔꯝꯃꯕꯅꯦ ꯏꯕꯨꯡꯉꯣ, ꯈꯨꯠꯀ ꯅꯥꯗ꯭ꯔꯗꯤ ꯁꯣꯔꯣ ꯁꯣꯔꯣ ꯆꯤꯡꯉ ꯄꯨꯔꯗꯧꯅꯤ꯫ ꯅꯪ ꯈꯜꯂꯤꯁꯦ ꯑꯩꯁꯦ ꯁꯤꯂꯥꯒ ꯁꯨꯅꯤꯡꯗꯕꯤ ꯃꯥꯟꯕ꯭ꯔꯣ? ꯁꯨꯅꯤꯡꯗꯕꯤ ꯃꯥꯟꯕ꯭ꯔꯕ? ꯇꯥꯅꯤꯡꯗꯦ꯫ ꯃꯌꯥꯝꯗ ꯍꯪꯉꯤ, ꯁꯨꯅꯤꯡꯗꯕ ꯃꯥꯟꯕ꯭ꯔꯥ ꯌꯦꯡꯉꯣ꯫ ꯇꯥꯅꯤꯡꯗꯦ, ꯌꯥꯝ ꯁꯨꯏ꯫ ꯑꯩꯈꯣꯏ ꯑꯂꯨ ꯁꯤꯗꯩꯗ ꯌꯥꯝ ꯐꯖꯅ ꯆꯥꯎꯅ ꯍꯧꯔꯕ ꯋꯥꯅꯤ ꯌꯦꯟꯗꯦꯝꯁꯤꯗ꯫ ꯑꯁꯤꯗꯁꯨ ꯃꯆꯥ ꯑꯃ ꯍꯧꯔꯤ꯫ ꯀꯗꯥꯏ ꯀꯗꯥꯏꯗꯩ ꯑꯂꯨꯅꯣ ꯁꯤꯕꯣ? ꯑꯗꯨꯅꯦ ꯑꯩꯁꯨ ꯈꯪꯗꯤꯌꯦ꯫ ꯀꯃꯥꯏꯅ ꯇꯧ ꯌꯥꯎꯔꯒ ꯀꯗꯥꯏꯗ ꯍꯧꯒꯠꯂꯛꯏꯅꯣ? ꯑꯩꯈꯣꯏ ꯒ꯭ꯌꯥꯟ ꯑꯝꯇ ꯇꯥꯗꯦ꯫ ꯇꯣꯉꯥꯟꯅ ꯑꯁꯤꯕꯨꯗꯤ ꯊꯥꯈꯤꯗꯅ꯫ ꯁꯤꯁꯤꯕꯨ ꯆꯥꯎꯔꯛꯈꯤꯗ꯭ꯔꯣ? ꯆꯥꯎꯔꯛꯀꯅꯤ, ꯊꯥꯗ ꯉꯥꯏꯔꯤ ꯀꯩꯅꯣ ꯁꯤꯂꯥ꯫ ꯍꯧꯗ ꯉꯥꯏꯔꯤꯕꯨꯗꯤ꯫ ꯅꯪ ꯑꯔꯤꯕ ꯃꯥꯟꯕ ꯍꯧꯔꯣꯏ ꯈꯣꯠꯂꯣꯏ ꯍꯥꯏꯕꯗꯤ ꯉꯥꯛꯇ ꯅꯠꯇ꯭ꯔꯣ ꯐꯔꯤ ꯃꯌꯥꯝꯁꯦ? ꯁꯤꯒꯤꯁꯦ ꯑꯝꯇ ꯌꯦꯡꯍꯜꯂꯛꯑꯣ ꯑꯝꯇ꯫ ꯁꯤꯒꯤ ꯈꯥꯃꯦꯟꯁꯦ꯫ ꯇꯨ꯫ ꯑꯩ ꯑꯁ, ꯇꯦꯛꯀꯅꯤꯀꯣ ꯅꯪꯅ꯫ ꯇꯦꯛꯇꯤꯌꯦ, ꯇꯨ꯫ ꯇꯦꯛꯇꯤꯌꯦ꯫ ꯄꯨꯔꯥ ꯀꯩꯅꯣꯁꯦ, ꯃꯄꯥꯛ ꯑꯣꯏꯅ ꯂꯩꯈꯤꯕ ꯈꯥꯃꯦꯟꯁꯦ ꯑꯗꯨꯗꯅꯦ ꯃꯥꯅ ꯌꯦꯡꯍꯜꯂꯨ, ꯌꯦꯡꯍꯜꯂꯨ꯫ ꯀꯔꯤꯗ ꯀꯤꯔꯤꯅꯣꯗꯣ? ꯃꯌꯥꯝꯒ ꯃꯥꯟꯅꯗ꯭ꯔꯤ ꯍꯥꯏꯅꯦ꯫ ꯄꯥꯛꯊꯣꯛꯄ ꯌꯥꯎꯔꯤꯁꯤꯗꯤ ꯑꯃꯨꯛ ꯅꯪ ꯉꯁꯤ ꯁꯤꯅ ꯑꯍꯥꯟꯕ ꯎꯏꯔꯣ ꯅꯪꯁꯦ? ꯅꯪ ꯐꯖꯅ ꯎꯠꯇ꯭ꯔꯦ꯫ ꯁꯤꯗꯩꯗ ꯈꯥꯏꯒꯗꯕꯗꯣ ꯈꯥꯏꯗ꯭ꯔꯦꯅ꯫ ꯍꯣꯏꯅꯦ, ꯑꯗꯨꯝ ꯌꯥꯎꯋꯦ ꯍꯥꯏꯕ ꯄꯥꯝꯕꯤꯗ꯫ ꯍꯣꯏ, ꯍꯣꯏ꯫ ꯁ꯭ꯋꯥꯏꯁꯦ ꯑꯝꯇ ꯎꯠꯂꯨ꯫ ꯅꯪꯅ ꯑꯍꯥꯟꯕ ꯎꯠꯇꯣꯏꯅꯦ, ꯑꯩꯈꯣꯏꯗꯤ ꯎꯔꯦ ꯍꯥꯏꯕ ꯑꯇꯣꯞ ꯑꯇꯣꯞꯄ ꯄꯥꯝꯕꯤꯗꯁꯨ꯫ ꯁꯤ ꯍꯥꯏꯗꯤ ꯃꯈꯨꯠꯀ ꯁꯝꯅꯕ꯫ ꯑꯗꯣ ꯀꯩꯅꯣ ꯇꯧꯗꯅ ꯁꯤꯗꯩꯗ ꯅꯪ ꯀꯩꯅꯣ ꯇꯧꯔꯒ ꯁꯤꯟꯗꯨꯔꯒ ꯈꯔ ꯊꯝꯃ ꯙꯨꯞ ꯊꯥꯕꯗꯤ? ꯏꯃꯥ, ꯑꯩꯗꯤ ꯉꯥꯈꯠꯄꯤꯌꯣꯔꯥꯅ ꯍꯥꯏꯔꯛꯀꯗꯕꯅꯤ꯫ ꯇꯥꯅꯤꯡꯗꯦ ꯍꯦ ꯅꯪ ꯉꯥꯡꯉꯤꯗꯣ꯫ ꯅꯪ ꯀꯩꯅꯣ ꯅꯨꯡꯇꯤꯒꯤ ꯑꯌꯨꯛ ꯉꯟꯇꯥ ꯍꯧꯒꯠꯂꯒ ꯁꯤꯗꯩꯗ ꯂꯥꯏ ꯈꯣꯏꯔꯝꯃꯣ꯫ ꯈꯥꯖꯤꯡ ꯂꯩꯌꯣ, ꯑꯩ ꯁꯤ ꯆꯥꯅꯤꯡꯕꯅ ꯂꯣꯏꯔꯦ꯫ ꯑꯣ, ꯑꯁꯤꯒꯤ ꯈꯥꯃꯦꯟ ꯑꯁꯤꯟꯕ ꯃꯈꯣꯡꯗ ꯂꯥꯏ ꯈꯣꯏꯔꯝꯃꯒ ꯈꯥꯖꯤꯡ ꯊꯣꯛꯂꯛꯑꯣꯅ ꯂꯥꯏ ꯈꯣꯏꯔꯝꯃ ꯃꯥꯏ ꯊꯣꯛꯆꯔꯛꯀꯅꯤ꯫ ꯁꯤ ꯁꯤꯂꯥꯅ ꯈꯥꯖꯤꯡ ꯈꯥꯖꯤꯡ ꯑꯅ ꯍꯥꯏꯕꯗ ꯇꯨꯁꯨ ꯁꯤ ꯃꯥ ꯆꯥꯎꯗꯧ ꯀꯤꯔꯦ꯫ ꯁꯤꯂꯥꯅ ꯂꯦꯟꯊꯠꯂꯅ ꯉꯥꯏꯕꯗ ꯅꯥꯀꯨꯞꯄꯤꯁꯦ꯫ ꯌꯦꯅꯝ ꯅꯥꯀꯨꯞꯄꯤ ꯅꯍꯥꯟꯗꯤ ꯁꯤꯗꯩꯗ ꯑꯩꯈꯣꯏꯒꯤ ꯂꯝꯇꯥ ꯊꯥꯡꯖꯒꯤ ꯄꯥꯝꯕꯤ ꯑꯍꯨꯝ ꯃꯔꯤꯗꯤ ꯂꯦꯟꯈ꯭ꯔꯕꯅꯤ꯫ ꯄꯥꯟꯗꯣꯡ ꯑꯅꯤ ꯍꯥꯏꯒꯗ꯭ꯔꯥ ꯑꯆꯧꯕꯗ꯫ ꯅꯄꯥꯛꯄꯤꯁꯤꯁꯨ ꯐꯖꯕꯩ ꯋꯥꯅꯤ, ꯃꯀꯥꯗꯤ ꯑꯝꯇ ꯌꯥꯎꯗ꯭ꯔꯦ꯫ ꯑꯩꯅ ꯑꯌꯨꯛ ꯑꯌꯨꯛꯁꯨ ꯈꯔ ꯆꯥꯊꯣꯛ, ꯅꯨꯡꯇꯤꯒꯤ ꯃꯅꯥ ꯃꯔꯤ ꯃꯉꯥ, ꯃꯔꯤ ꯃꯉꯥ ꯆꯥꯕꯅꯦ ꯑꯩꯅ ꯑꯍꯤꯡꯅ꯫ BP ꯐꯩ꯫ ꯁꯤ ꯀꯣꯕꯤꯁꯦ ꯑꯩꯈꯣꯏꯒꯤꯁꯦ ꯊꯥꯖꯗꯅ ꯌꯥꯝ ꯊꯨꯅ ꯆꯥꯎꯔꯦ꯫ ꯌꯦꯡꯕꯗ ꯐꯖꯔꯦ꯫ ꯁꯦꯀꯦꯟ ꯕꯦꯖ ꯀꯥꯡꯕꯨꯗꯣ꯫ ꯁꯦꯀꯦꯟ ꯕꯦꯖ, ꯊꯥꯔ ꯕꯦꯖ ꯐꯥꯎ ꯂꯩ꯫ ꯁꯤꯒꯤ ꯈꯥꯃꯦꯟ ꯑꯁꯤꯟꯕꯁꯤꯃ ꯐꯅ ꯌꯥꯝꯕꯅꯤꯍꯦ ꯄꯥꯟꯕ, ꯇꯔꯦꯠ ꯅꯤꯄꯥꯟꯃꯨꯛꯇꯤ ꯁꯨꯔꯝꯃꯅꯤ ꯃꯨꯟꯈꯤꯕꯗ꯫ ꯑꯗꯣ ꯍꯧꯖꯤꯛꯁꯨ ꯃꯌꯥꯝꯗꯤ ꯄꯥꯟꯈꯠꯂꯛꯏ, ꯃꯆꯥ ꯃꯆꯥ꯫ ꯁꯤꯗꯁꯨ ꯄꯥꯜꯂꯦ, ꯁꯣꯝꯗꯁꯨ ꯄꯥꯟꯈꯠꯂꯛꯏ, ꯃꯅꯨꯡꯗ ꯁꯣꯝ ꯅꯥꯀꯟꯗꯁꯨ ꯄꯥꯜꯂꯤ꯫ ꯈꯥꯃꯦꯟ ꯑꯁꯤꯟꯕꯁꯦ ꯌꯦꯡꯉꯨ ꯂꯥꯎ ꯀꯀꯥ꯫ ꯀꯔꯝꯕꯅꯣ? ꯁꯤ ꯃꯈꯥꯗ꯫ ꯇꯨ꯫ ꯃꯁꯤꯡ ꯊꯤ, 10, 11, 12, ꯁꯤꯗꯒꯁꯨ ꯃꯌꯥꯝ ꯄꯥꯜꯂꯦ꯫ 14, 15, 16, ꯃꯥ ꯊꯤꯕꯤꯔꯤꯁꯦ ꯑꯇꯩꯒꯤ ꯅꯠꯇꯦ꯫ 20, 21, ꯏꯃꯥ, 22, 23, 24, 25, 26, 27, 28, 29, 30. ꯏꯃꯥ! ꯑꯩ ꯋꯥꯟꯊꯈꯤꯅꯤꯀꯣ꯫ ꯅꯪꯁꯦ ꯃꯄꯥꯟꯁꯨ ꯌꯥꯎꯔꯕꯣ ꯊꯤꯕꯗ? ꯃꯄꯥꯟ ꯊꯤꯗꯤꯌꯦ꯫ ꯇꯨ ꯁꯨꯃꯥꯏꯅ ꯈꯥꯃꯦꯟ ꯎꯕ ꯎꯕꯁꯤꯡꯁꯤꯅꯦ ꯍꯥꯏꯕ꯫ ꯑꯗꯣ ꯃꯄꯥꯟꯗꯨꯁꯨ ꯊꯤꯖꯤꯜꯂꯣ, ꯑꯗꯩꯁꯨ ꯄꯥꯜꯂꯛꯀꯗꯣꯏꯅꯦ꯫ ꯇꯥꯅꯤꯡꯗꯦ, ꯎꯗꯕꯗꯤ ꯊꯤꯔꯣꯏ, ꯑꯩ ꯃꯤꯠꯅ ꯎꯕ ꯈꯛꯇꯅꯤ꯫ ꯃꯄꯥꯟꯗꯨ ꯎꯔꯗꯨꯗꯤ, ꯃꯄꯥꯟꯁꯤ ꯀꯦ ꯄꯥꯜꯂꯛꯀꯅꯤ꯫ 30 ꯄꯥꯜꯂꯦ꯫ ꯑꯗꯨ ꯁꯤꯗꯤ ꯀꯦꯟꯈꯤꯕ ꯍꯥꯏꯕ ꯑꯃꯁꯨ ꯇꯝꯕ ꯉꯝꯗꯦ꯫ ꯇꯨ ꯁꯤꯗꯩꯁꯤꯗ ꯄꯠꯂꯒ ꯀꯪꯈ꯭ꯔꯤꯁꯦ꯫ ꯑꯗꯨꯅ ꯑꯗꯨ ꯈꯥꯃꯦꯟ ꯃꯄꯥꯟ ꯑꯍꯨꯝꯗ ꯑꯃꯃꯝ ꯄꯥꯟꯗꯤ ꯄꯥꯜꯂꯅꯤꯅ꯫ ꯁꯤ ꯈꯥꯃꯦꯟ ꯑꯁꯤꯟꯁꯦ ꯌꯣꯡꯒꯤꯅꯤꯀꯣ ꯃꯌꯥꯝ꯫ ꯍꯧꯖꯤꯛꯐꯥꯎꯗꯗꯤ ꯈꯥꯃꯦꯟ ꯑꯁꯤꯟꯕ ꯇꯔꯦꯠ ꯅꯤꯄꯥꯟ ꯁꯨꯔꯝꯃꯅꯤ ꯃꯨꯟꯈ꯭ꯔꯤꯁꯦ꯫ ꯌꯣꯡꯅ ꯂꯣꯏ ꯆꯥꯈꯤꯕꯅꯦ ꯑꯅꯤꯔꯛ ꯑꯍꯨꯝꯂꯛ ꯊꯣꯛꯅ꯫ ꯌꯥꯝ ꯐꯔꯦ꯫ ꯁꯤꯒꯤ ꯅꯨꯡꯒꯥꯏ ꯇꯨꯔꯤꯁꯦ꯫ ꯁꯤꯁꯨ ꯐꯒꯠꯂꯛꯑꯕꯅꯦ꯫ ꯀꯀꯥ, ꯃꯣꯟꯖꯥꯎꯕꯤ ꯃꯥꯜꯂꯦ ꯁꯤꯗꯩ ꯍꯧꯔꯤꯁꯦ꯫ ꯁꯤ ꯂꯩꯕꯥꯛ ꯈꯔ ꯍꯥꯞꯆꯤꯟꯕꯤꯗꯤ ꯁꯤꯁꯨ ꯐꯒꯠꯂꯛꯑꯦ꯫ ꯁꯤꯅ ꯂꯩꯕꯥꯛ ꯈꯔ ꯗꯔꯀꯥꯔ ꯑꯣꯏ꯫ ꯃꯌꯥꯡꯇꯣꯟꯁꯨ ꯐꯒꯠꯂꯛꯑꯦ꯫ ꯃꯌꯥꯡꯇꯣꯟ ꯐꯒꯠꯂꯛꯄꯗ ꯁꯤꯂꯥꯅ ꯃꯣꯃꯣꯟ ꯃꯣꯃꯣꯟ ꯅꯣꯛꯄ ꯍꯧꯔꯛꯑꯦ꯫ ꯃꯌꯥꯡꯇꯣꯟꯅ ꯁꯤꯗ ꯀꯤꯕꯅ ꯃꯀ꯭ꯂꯥꯞ ꯊꯛ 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 ꯅꯤꯛꯇꯅ ꯑꯗꯨꯝ ꯄꯣꯛ ꯍꯧꯈꯤ꯫ ꯃꯣꯏꯗꯤ ꯄꯣꯛꯁꯦ ꯍꯪꯒꯥꯄꯥꯟ ꯑꯣꯏ ꯍꯧꯋꯦꯕ꯫ ꯁꯤꯂꯥꯅ ꯅꯣꯛꯄ ꯎꯕꯗ ꯃꯌꯥꯡꯇꯣꯟꯁꯦ ꯂꯣꯏ ꯄꯣꯛ ꯍꯧꯈꯤꯕ ꯋꯥꯅꯤ꯫ ꯃꯥ ꯊꯥꯗꯠꯂ ꯆꯥꯊꯣꯛꯄꯤꯈ꯭ꯔꯅꯤ ꯀꯤꯗꯅ꯫ ꯆꯥꯔꯒ ꯄꯥꯈꯠꯄ ꯑꯃꯁꯨ ꯌꯥꯎꯗꯣꯔꯤꯕꯅꯤꯗ꯫ ꯁꯤ ꯃꯌꯥꯡꯇꯣꯟꯒꯤ ꯀꯩꯅꯣꯅꯤ꯫ ꯃꯌꯥꯡꯇꯣꯟ ꯀꯣꯠꯂ ꯆꯥꯟꯅꯗꯦ ꯀꯥꯏ ꯍꯥꯏꯔꯛꯇꯣꯔꯤꯕꯅꯤ ꯃꯥꯅ ꯃꯁꯤꯗꯩꯁꯤꯗ꯫ ꯁꯦ ꯑꯩꯈꯣꯏ ꯃꯌꯥꯡꯇꯣꯟꯅꯗꯤ ꯃꯥꯁꯦ ꯀꯔꯤ ꯍꯥꯏ ꯈꯟꯒꯦꯕꯨ ꯂꯪꯀꯥꯗꯩ ꯂꯥꯛꯄ ꯑꯣꯏꯅ ꯈꯜꯂꯦꯕ꯫ ꯏꯁ, ꯊꯥꯔꯤꯁꯤ ꯆꯥꯅꯕ ꯅꯠꯇ꯭ꯔꯣ? ꯃꯥꯅꯤ, ꯃꯥꯅꯤ꯫ ꯅꯪꯅ ꯍꯦꯟꯇꯥꯛ ꯆꯥꯕꯗꯣ ꯑꯩꯅ ꯀꯔꯤ ꯍꯥꯏꯒꯦ? ꯑꯩꯗꯤ ꯆꯥꯕ ꯍꯩꯇꯦ꯫ ꯂꯣꯏ ꯆꯥꯅꯩ, ꯈꯨꯠꯆꯥ ꯂꯛꯆꯥ ꯍꯥꯏꯕ ꯑꯃ ꯂꯩꯗꯅ꯫ ꯍꯦꯛꯇ ꯇꯛꯈꯠꯇꯅ ꯑꯩꯈꯣꯏꯒꯤ ꯀ꯭ꯔꯁꯔ ꯃꯦꯆꯤꯟꯗꯧꯅ ꯁꯥꯏꯔꯗꯤ ꯐꯔꯛ ꯑꯃ ꯇꯥꯗ꯭ꯔꯣ? ꯑꯩꯗꯤ ꯑꯁꯦꯡꯕ ꯍꯦꯟꯇꯥꯛ ꯆꯥꯕ ꯍꯩꯇꯦꯀꯣ꯫ ꯅꯍꯥꯟ ꯀꯃꯦꯟꯗ ꯀꯦꯁꯟꯅꯩꯌꯦ, ꯑꯩ ꯍꯦꯟꯇꯥꯛꯁꯦ ꯌꯨꯝꯗꯁꯨ ꯆꯥꯔꯛꯇꯦꯕ꯫ ꯑꯁꯦꯡꯕꯩꯅꯦ꯫ ꯑꯗꯨꯅ ꯈꯪꯗ꯭ꯔꯤ ꯅꯠꯇ꯭ꯔꯣ, ꯍꯤꯡꯅ ꯍꯤꯡꯒꯥꯏ ꯅꯝꯒ ꯆꯥꯏꯗꯣ꯫ ꯑꯗꯨꯒ ꯑꯩꯅ ꯍꯥꯏꯗꯨꯗꯤ ꯅꯪ ꯑꯣꯐꯤꯁ ꯍꯜꯂꯛꯑꯒ, "ꯅꯣꯏ ꯍꯦꯟꯇꯥꯛꯇꯣ ꯍꯥꯎꯇꯦꯅ, ꯅꯪꯗꯤ ꯀꯃꯥꯏꯅ ꯆꯥꯏꯅꯣ?" ꯂꯧꯗꯕꯤꯗ ꯆꯥꯏꯅꯦ ꯍꯥꯏꯗꯨꯗꯤ꯫ ꯑꯗꯣ ꯑꯁꯤꯕꯨ ꯀꯦꯁꯟꯅꯕꯩ ꯅꯠꯇꯦꯕ, ꯈꯪꯗꯕꯒꯤꯅꯦ ꯍꯥꯏꯒꯗꯕꯅꯦꯕ꯫ ꯑꯗꯣ ꯑꯩꯗꯣ ꯋꯥꯈꯜ ꯈꯤꯇꯪ ꯅꯨꯡꯉꯥꯏꯇ꯭ꯔꯦꯕ꯫ ꯋꯥꯈꯜ ꯈꯔ ꯅꯨꯡꯉꯥꯏꯇꯦ? ꯍꯣꯏ꯫ ꯑꯗꯨꯅꯗꯤ ꯋꯥꯈꯜ ꯅꯨꯡꯉꯥꯏꯅꯕ ꯍꯧꯖꯤꯛ ꯑꯃꯨꯛ ꯀꯩꯅꯣꯝꯇ ꯂꯧꯗꯅ ꯑꯗꯨꯝ ꯆꯥꯕ ꯇꯝꯃꯣ꯫ ꯉꯝꯃꯔꯣꯏ, ꯑꯩ ꯆꯥꯅꯤꯡꯗꯦ ꯍꯥꯏꯕ꯫ ꯍꯥꯏꯗꯤ ꯍꯥꯎꯇꯦ ꯍꯥꯏꯕ꯫ ꯃꯌꯥꯝ ꯇꯨ ꯁꯤ ꯗꯁꯀꯨꯁꯅꯤ꯫ ꯑꯣꯏꯒꯗ꯭ꯔꯥ ꯑꯣꯏꯔꯣꯏꯗ꯭ꯔꯥ ꯈꯪꯗꯦ꯫ ꯌꯦꯡꯒꯦ꯫ ꯑꯣꯏꯗ꯭ꯔꯒꯅ ꯍꯌꯦꯡ ꯀꯣꯛ ꯐꯣꯏꯗꯠꯈ꯭ꯔ ꯂꯣꯏꯔꯦ, ꯑꯣꯏꯔꯒꯅ ꯃꯌꯥꯝ ꯆꯥꯃꯤꯟꯅꯔꯦ꯫ ꯑꯣꯏꯅꯤ ꯀꯩꯅꯣ, ꯑꯁꯨꯛ ꯌꯥꯝ ꯐꯖꯅ ꯍꯧꯔꯛꯑꯁꯤ꯫ ꯑꯗꯨꯅꯕꯨ ꯍꯥꯏꯔꯤꯗꯤ ꯍꯧꯖꯤꯛꯐꯥꯎꯗꯤ ꯑꯣꯏꯔꯤ꯫ ꯑꯩꯈꯣꯏꯒꯤ ꯇꯦꯅꯧ ꯃꯥꯟꯕꯤꯁꯨ ꯐꯕ ꯌꯥꯕ ꯐꯔꯝꯃꯒ ꯃꯄꯥꯟꯒ ꯁꯥꯠꯂꯝꯗꯥꯏꯒꯤ ꯄꯣꯝꯕ ꯍꯧꯔꯀꯥꯟꯗ ꯂꯣꯏ ꯀꯪꯈꯤꯕꯗꯣ꯫ ꯀꯀꯥ, ꯁꯥꯕ꯫ ꯁꯤꯒꯤ ꯈꯥꯃꯦꯟꯁꯤꯡꯁꯤꯒ ꯑꯋꯥ ꯁꯤ ꯑꯩꯈꯣꯏ ꯉꯥ ꯆꯥꯝꯈꯤꯕꯒꯤ ꯑꯩꯈꯣꯏ ꯀꯩꯅꯣꯗꯣ, ꯃꯍꯤꯗꯣ, ꯑꯗꯨꯗꯣ ꯑꯩꯈꯣꯏꯅ ꯂꯧꯕ꯫ ꯁꯤꯁꯦ ꯄꯣꯠ ꯆꯩꯗ ꯍꯥꯞꯄꯤꯕꯗ ꯐꯩꯌꯦꯅ꯫ ꯈꯥꯃꯦꯟ ꯕꯥꯔꯃꯥꯁꯤꯀꯥꯒꯁꯦ ꯃꯇꯨꯝ ꯃꯇꯨꯝ ꯄꯥꯟꯗꯅꯅꯦ꯫ ꯄꯥꯜꯂꯛꯀꯅꯤ, ꯄꯥꯜꯂꯛꯀꯅꯤ꯫ ꯍꯧꯖꯤꯛ ꯄꯥꯟꯕꯗꯤ ꯍꯧꯔꯝꯅꯦ, ꯑꯗꯣ ꯑꯍꯥꯟꯕꯁꯦ ꯌꯥꯝ ꯄꯥꯟꯗꯦ, ꯍꯦꯛꯇ ꯀꯦꯜꯂꯦꯕ꯫ ꯈꯔ ꯂꯩꯔꯒꯗꯤ ꯄꯥꯜꯂꯛꯀꯅꯤ ꯐꯖꯅ꯫ ꯁꯤ ꯃꯃꯥꯡꯗꯁꯨ ꯇꯧꯋꯦꯕ꯫ ꯃꯍꯤꯁꯦ ꯃꯅꯝ ꯅꯝꯃꯦ, ꯃꯄꯥꯟ ꯆꯥꯏꯊꯣꯛꯍꯜꯂꯣꯏꯒꯦ ꯇꯧꯕ꯫ ꯑꯁ, ꯀꯩꯅꯣꯅꯕꯨ, ꯑꯄꯔꯥꯖꯤꯇꯥꯅꯕꯨ ꯂꯣꯏꯔꯦꯍꯦ꯫ ꯂꯣꯏ ꯐꯣꯏꯗꯠꯈ꯭ꯔꯗꯧꯅꯤ꯫ ꯈꯔ ꯈꯛ ꯊꯝꯃꯒ꯫ ꯋꯥꯏ ꯌꯥꯝ ꯆꯤꯜꯂꯤ ꯌꯥꯝꯃꯜꯂꯁꯨ꯫ ꯄꯥꯏꯔꯅꯨ, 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 ꯃꯄꯥꯟ ꯁꯥꯠꯂꯤꯅꯤ, ꯄꯥꯏꯔꯅꯨ, ꯈꯥꯃꯦꯟ ꯄꯥꯜꯂꯛꯑꯗꯧꯅꯤ꯫ ꯁꯤꯒꯤꯗꯁꯨ ꯍꯩꯌꯨꯔꯥ ꯁꯤꯗ? ꯑꯗꯨꯁꯨ ꯍꯩꯌꯨ, ꯈꯔ ꯍꯩꯌꯨ꯫ ꯁꯤꯗꯤ ꯈꯨꯠ ꯄꯥꯏꯗ ꯌꯥꯔꯔꯣꯏ꯫ ꯌꯥꯅꯤꯌꯦ꯫ ꯈꯨꯠ ꯈꯤꯛꯇꯣꯏꯅꯦ꯫ ꯈꯤꯛꯇꯅ ꯑꯗꯨꯝ ꯍꯩꯌꯨ, ꯖꯣꯔ ꯔꯥꯎꯟꯅ ꯇꯞꯅ ꯍꯩꯌꯨ, ꯑꯗꯨꯝ ꯀꯩꯁꯨ ꯇꯧꯔꯣꯏ꯫ ꯑꯗꯨꯝ ꯃꯌꯥꯝ ꯆꯦꯟꯊꯖꯈꯤꯖꯅꯦꯕ ꯈꯔ ꯑꯗꯨꯝ꯫ ꯍꯥꯏꯗꯤ ꯂꯣꯏꯅ ꯀꯩꯅꯣ ꯇꯧꯕꯒꯤ ꯋꯥ ꯅꯠꯇꯦ꯫ ꯑꯗꯨꯃꯥꯏꯅ꯫ ꯌꯥꯏ, ꯌꯥꯏ, ꯌꯥꯏ꯫ ꯑꯗꯨꯝ ꯈꯔ ꯈꯔ ꯁꯥꯟꯅꯧ꯫ ꯁꯨꯃꯥꯏꯅ ꯏꯁꯪ ꯀꯥꯁꯜꯂꯛꯄꯁꯤꯅ ꯌꯥꯝ ꯐꯔꯛ ꯇꯥꯏ꯫ ꯑꯗꯣ ꯀꯩꯅꯣ ꯇꯧꯈꯤꯅꯤ, ꯍꯟꯗꯛ ꯈꯔ ꯆꯥꯎꯔꯛꯄꯩꯗꯣ ꯑꯩꯅ ꯂꯣꯏ ꯁꯦꯝꯅꯦꯕ꯫ ꯍꯧꯖꯤꯛ ꯄꯤꯛꯄꯒꯤ ꯃꯥ ꯁꯦꯝ ꯌꯥꯗ ꯇꯧꯏꯅꯦꯕ꯫ ꯑꯋꯥ ꯐꯗꯤꯒꯣꯝꯁꯤꯡꯁꯦ ꯍꯧꯖꯤꯛ ꯀꯩꯅꯣ ꯇꯧꯈ꯭ꯔꯤꯅꯤ, ꯄꯤꯛꯁꯟꯈ꯭ꯔꯦ ꯂꯣꯏꯅꯃꯛ꯫ ꯁꯤꯁꯨ ꯍꯧꯕ ꯃꯥꯜꯂꯦ ꯁꯦ꯫ ꯁꯤꯒꯤ ꯀꯩꯅꯣꯁꯦ, ꯀꯣꯂꯝ ꯑꯅꯤꯁꯤꯁꯨ ꯐꯔꯦ꯫ ꯁꯤꯒꯤ ꯄ꯭ꯂꯥꯁꯇꯤꯛꯁꯤꯡꯁꯦ ꯁꯤꯟꯕꯤꯗꯗꯤ ꯌꯥꯔꯣꯏ꯫ ꯑꯗꯨꯅꯦ, ꯑꯩ ꯑꯗꯨ ꯁꯤꯟꯒꯦꯅ ꯄ꯭ꯂꯥꯁꯇꯤꯛꯇꯣ ꯅꯥꯇꯩ ꯆꯥꯕ ꯀꯩꯅꯣꯗꯨꯗꯤ ꯑꯃꯨꯛ ꯌꯥꯗꯦꯕ, ꯑꯩꯈꯣꯏ ꯕ꯭ꯔ ꯕ꯭ꯔ ꯁꯦꯒꯥꯏꯕꯗꯣ꯫ ꯅꯨꯡꯁꯥꯗ ꯑꯗꯨꯝ ꯐꯧꯔꯛꯄꯅꯤꯅ꯫ ꯑꯩꯈꯣꯏ ꯉꯁꯤ ꯑꯦꯌꯥꯔꯄꯣꯔꯠꯇ ꯆꯠꯎꯒꯦ꯫ ꯁꯤꯂꯥꯒꯤ ꯐ꯭ꯔꯦꯟ ꯑꯃꯅ ꯑꯩꯈꯣꯏ ꯄꯣꯠ ꯑꯃ, ꯒꯤꯐ ꯑꯃ ꯊꯥꯔꯛꯄꯀꯣ꯫ ꯑꯗꯨ ꯒꯤꯐꯇꯨ ꯂꯧꯕ ꯆꯠꯂꯤꯅꯦ꯫ ꯍꯣꯔꯦꯟ ꯀꯔꯤ ꯒꯤꯐꯅꯣ ꯍꯥꯏꯗꯨꯗꯤ ꯀꯩꯅꯣ ꯇꯧꯔꯀꯥꯟꯗ ꯎꯠꯂꯛꯑꯒꯦ, ꯄꯣꯔꯛꯑꯀꯥꯟꯗ꯫ ꯑꯗꯨ ꯑꯩꯈꯣꯏ ꯍꯧꯖꯤꯛ ꯃꯦꯇ꯭ꯔꯣ ꯉꯥꯏꯔꯤꯅꯦ, ꯑꯦꯌꯥꯔꯄꯣꯔꯠ ꯂꯥꯏꯟ ꯀꯩꯅꯣꯗꯨꯅꯦ, ꯃꯦꯇ꯭ꯔꯣꯗꯣ꯫ ꯃꯣꯏꯒꯤꯁꯤꯅ ꯃꯈꯜ ꯈꯔ ꯇꯣꯉꯥꯜꯂꯦ꯫ ꯁꯤꯗ ꯃꯃꯥꯒ ꯊꯣꯏꯊꯣꯏꯒ ꯍꯧꯖꯤꯛꯇꯤ ꯍꯔꯥꯎꯖꯕ꯫ ꯉꯁꯥꯏꯒꯤꯗꯤ ꯃꯥ ꯀꯤꯔꯝꯃꯤꯅꯤ꯫ ꯏꯁ, ꯀꯤꯔꯝꯃꯦ, ꯑꯦꯁꯀꯦꯂꯦꯇꯔ ꯇꯣꯡꯕ ꯅꯠꯇꯕ ꯃꯦꯇ꯭ꯔꯣ ꯑꯅꯧꯕꯗꯨꯗ ꯃꯥ ꯅꯍꯥꯟꯃꯨꯛ ꯑꯃꯨꯛ ꯈꯤꯕ ꯑꯃ ꯌꯥꯎꯈ꯭ꯔꯦꯕ꯫ ꯑꯗꯨꯒꯤ ꯑꯩꯈꯣꯏ ꯍꯧꯖꯤꯛ ꯇꯔꯃꯤꯅꯦꯜ 3ꯗ ꯀꯨꯝꯊꯔꯛꯄꯅꯦ, ꯇꯔꯃꯤꯅꯦꯜ 2 ꯔꯣꯝꯗ ꯂꯥꯛꯑꯦ꯫ ꯁꯤꯅꯤ ꯗꯦꯜꯂꯤ ꯑꯦꯌꯥꯔꯄꯣꯔꯠꯀꯤ ꯑꯀꯣꯏꯕ ꯐꯤꯕꯝ꯫ ꯍꯥꯏ꯫ ꯎꯅꯕ ꯂꯥꯛꯑꯦ, ꯆꯦꯆꯦ꯫ ꯍꯧꯖꯤꯛ ꯁꯤꯗꯩꯗ ꯑꯩꯈꯣꯏ ꯉꯥꯏ ꯂꯩꯔꯦ ꯐꯝꯃꯒ꯫ ꯑꯗꯣ ꯑꯩ ꯉꯁꯥꯏ ꯁꯤꯂꯥꯗ ꯂꯛꯅꯔꯝꯃꯤꯅꯦ, ꯃꯣꯏ ꯐꯝꯐꯝꯁꯦ ꯌꯥꯝ ꯅꯨꯡꯉꯥꯏ꯫ ꯊꯥꯡꯉꯒ ꯑꯩꯈꯣꯏ ꯃꯌꯥꯏ ꯀꯥꯗ ꯑꯃ ꯊꯥꯔꯨꯔꯁꯤꯔꯅ, ꯁꯤꯠꯁꯦ ꯌꯥꯝ ꯅꯨꯡꯉꯥꯏꯌꯦꯕ ꯐꯝꯕ꯫ ꯑꯗꯨꯅꯦ, ꯁꯤꯂꯥ ꯊꯥꯡꯍꯟꯒꯦ, ꯃꯥ ꯃꯄꯥꯡꯒꯜꯁꯨ ꯈꯔ ꯀꯟꯕꯅꯤꯅ ꯃꯥꯅ꯫ ꯅꯪ ꯑꯗꯨꯗꯤ ꯍꯥꯏꯅꯔꯛꯑꯣ, ꯄꯨꯕꯗꯨꯗꯤ ꯑꯩ ꯖꯣ ꯕꯥꯏ ꯇꯧꯔ ꯄꯨꯔꯒꯦ꯫ ꯐꯩꯖꯥ ꯁꯥꯔ ꯄꯨꯒꯦ ꯍꯥꯏꯔꯣ? ꯑꯩꯕꯨ ꯐꯩꯖꯥ ꯁꯥꯔ ꯐꯝꯃꯤ ꯀꯥꯟꯁꯤꯗ꯫ ꯆꯣ, ꯑꯩꯈꯣꯏ ꯑꯉꯥꯡꯁꯨ ꯌꯧꯔꯛꯑꯦ ꯍꯧꯖꯤꯛ, ꯁꯤꯂꯥꯒꯤ ꯒꯤꯐ ꯄꯤꯔꯝꯗꯣꯏꯅꯦ, ꯍꯥ? ꯍꯧꯖꯤꯛ ꯁꯤ ꯑꯦꯇꯣꯝ ꯕꯣꯝꯅꯦ ꯃꯌꯥꯝ ꯄꯨꯊꯣꯔꯛꯀꯗꯣꯏꯁꯦ꯫ ꯑꯁ, ꯃꯌꯥꯝ ꯌꯥꯝꯃꯦ꯫ ꯑꯣ꯫ ꯌꯨꯝꯗꯒꯤ ꯂꯥꯛꯄꯅꯤꯅ ꯍꯧꯖꯤꯛ ꯑꯇꯩ ꯑꯃꯨꯛ ꯗꯔꯀꯥꯔ ꯑꯣꯏꯗꯦ꯫ ꯀꯩꯅꯣ, ꯑꯦꯇꯣꯝ ꯕꯣꯝ ꯉꯥꯛꯇꯅꯦ ꯃꯌꯥꯝ ꯄꯨꯅꯔꯛꯀꯗꯣꯏꯁꯦ꯫ ꯑꯇꯩ ꯐꯪꯕ ꯐꯪꯗꯕ꯫ ꯑꯩ ꯏꯕꯨꯡꯉꯣꯁꯦ ꯍꯥꯏꯐꯦꯠꯇꯪ ꯀꯩꯅꯣ ꯇꯧꯒꯦꯀꯣ, ꯃꯇꯦꯡ ꯈꯛꯇ ꯌꯥꯎꯍꯜꯂꯛꯀꯦ ꯕ꯭ꯂꯣꯛꯇ꯫ ꯑꯩꯈꯣꯏꯒꯤ ꯕ꯭ꯂꯣꯛ ꯃꯆꯥ ꯑꯃ ꯂꯩꯌꯦꯕꯀꯣ, ꯑꯗꯣ ꯍꯥꯏꯐꯦꯠ ꯌꯥꯎꯍꯜꯂꯛꯀꯦ ꯇꯧꯅꯤ꯫ ꯑꯗꯣ ꯑꯩꯈꯣꯏ ꯄꯣꯠ ꯄꯨꯕꯤꯔꯛꯏꯅꯦ, ꯁꯤꯒꯤ ꯏꯆꯟꯁꯤꯒ ꯏꯅꯥꯎꯁꯤꯒꯅ꯫ ꯑꯗꯨ ꯀꯩꯅꯣꯅꯦ, ꯃꯣꯏꯅ ꯄꯣꯔꯛꯏꯕ ꯒꯤꯐꯁꯤꯅ ꯑꯩꯈꯣꯏ ꯌꯨꯝꯂꯣꯟꯅꯕ ꯃꯁꯛ ꯅꯨꯡꯁꯤꯗꯕꯩ ꯇꯥꯟꯒꯦ꯫ ꯌꯥꯝ ꯅꯨꯡꯉꯥꯏꯔꯦ ꯑꯗꯣ ꯑꯩꯈꯣꯏ ꯀꯩꯅꯣ ꯄꯨꯕꯤꯔꯛꯄꯒꯤ꯫ ꯁꯤꯗ ꯑꯉꯥꯡꯈꯩꯒꯤ ꯒꯥꯔꯤꯁꯨ ꯂꯥꯛꯑꯦ꯫ ꯃꯣꯏ ꯄꯟꯖꯥꯕꯇ ꯆꯠꯇꯣꯔꯤꯅꯤ ꯍꯧꯖꯤꯛ꯫ हाँ, दो ही है, दो ही है। यहाँ काम आता हूँ। अच्छा, अच्छा, अच्छा। फ्री में जाता हूँ। अच्छा, अच्छा, इसलिए मेरे को मालूम नहीं था। अच्छा, कोई बात नहीं। ꯍꯣꯔꯦꯟ ꯐꯣꯟꯗ ꯍꯥꯏꯔꯛꯑꯒꯦ꯫ ꯑꯗꯨ ꯏꯕꯨꯡꯉꯣ ꯆꯠꯈ꯭ꯔꯣꯀꯣ, ꯅꯨꯡꯉꯥꯏꯅ ꯆꯠꯂꯣ꯫ Happy journey. ꯊꯣꯏꯊꯣꯏꯗꯣ aeroplane ꯌꯦꯡꯒꯦꯌꯦ, aeroplane ꯄꯥꯏꯕ ꯌꯦꯡꯒꯦꯌꯦ꯫ ꯑꯗꯨꯒꯤ ꯑꯦꯔꯣꯄ꯭ꯂꯦꯟ ꯑꯃꯨꯛ ꯎꯠꯄ ꯁꯣꯝꯗ ꯍꯥꯏꯐꯦꯠ ꯆꯪꯉꯛꯏꯅꯦ꯫ ꯊꯣꯏꯊꯣꯏ, ꯃꯥ ꯅꯨꯡꯉꯥꯏꯔꯦ ꯌꯦꯡꯉꯨ꯫ ꯀꯩꯅꯣ ꯇꯧꯕꯒꯤ ꯑꯦꯔꯣꯄ꯭ꯂꯦꯟ ꯌꯦꯡꯗꯣꯏꯅꯦ, ꯑꯦꯔꯣꯄ꯭ꯂꯦꯟ ꯌꯦꯡꯗꯣꯏꯅꯦ, ꯑꯦꯔꯣꯄ꯭ꯂꯦꯟ ꯌꯦꯡꯒꯦ꯫ ꯌꯥꯔꯕꯣ? ꯉꯥꯏꯍꯥꯛ ꯌꯦꯡꯈꯤꯗ꯭ꯔꯣ? Stand away from the doors to allow passengers to board the train. ꯃꯅꯨꯡꯗ ꯂꯥꯏꯠꯁꯦ ꯌꯥꯝ ꯉꯥꯟꯕꯅꯤꯅꯀꯣ꯫ ꯀꯩ ꯀꯩ ꯊꯥꯔꯛꯑꯦ? ꯁꯤꯗꯅ ꯌꯣꯡꯆꯥꯛ ꯈꯔ ꯄꯤꯕꯤꯔꯛꯑꯦ꯫ ꯁꯤꯗꯅ ꯑꯦꯇꯣꯝ ꯕꯣꯝ ꯂꯩꯔꯦ꯫ ꯑꯁ, ꯃꯔꯨꯁꯦ ꯌꯦꯡꯉꯨ ꯀꯀꯥ꯫ ꯌꯦꯡꯉꯨ, ꯃꯣꯏꯅ ꯄꯤꯔꯛꯄ ꯌꯣꯡꯆꯥꯛꯁꯦ ꯃꯃꯥꯡ ꯆꯍꯤꯗꯁꯨ ꯑꯩꯈꯣꯏ ꯄꯤꯔꯛꯑꯦꯕꯀꯣ꯫ ꯑꯗꯨ ꯃꯃꯥꯡ ꯆꯍꯤꯗꯁꯨ ꯍꯦꯛꯇ ꯆꯥꯕ ꯉꯝꯗꯕꯅꯤ, ꯃꯔꯨꯁꯦ ꯍꯦꯛꯇ ꯇꯣꯡꯃꯟꯗꯅꯀꯣ, ꯀꯤꯕꯅꯤ꯫ ꯑꯗꯣ ꯑꯗ ꯑꯩ ꯁꯤꯗꯩꯗ ꯂꯩꯃꯤꯟꯅꯕ ꯏꯃꯥꯟꯅꯕꯤ ꯑꯅꯤ ꯑꯍꯨꯝ ꯂꯩꯌꯦꯕꯀꯣ꯫ ꯑꯗꯨꯗ ꯆꯔꯥ ꯑꯃꯃꯝꯒ ꯄꯤꯔꯒꯦ, ꯍꯥꯏꯗꯤ ꯃꯣꯏꯁꯨ ꯑꯗꯨꯝ ꯄꯤꯔꯛꯄ꯫ ꯑꯣ, ꯌꯥꯝꯕ ꯌꯥꯝꯗꯕ ꯑꯃꯃꯝ ꯑꯅꯤ ꯂꯩꯔꯗꯤ ꯆꯥꯃꯤꯟꯅ ꯇꯥꯕꯅꯦ꯫ ꯅꯠꯇ꯭ꯔꯥ? ꯃꯌꯥꯝ ꯑꯃ ꯑꯅꯤꯅꯤ ꯂꯣꯏ ꯊꯨꯡꯅꯕ ꯌꯦꯟꯅꯔ ꯂꯣꯏꯔꯦ꯫ ꯀꯀꯥ ꯇꯨ, ꯁꯧꯒ꯭ꯔꯤꯁꯦ꯫ ꯁꯧꯒ꯭ꯔꯤꯁꯦ ꯑꯩꯈꯣꯏꯒꯤ ꯍꯟꯗꯛ ꯄꯩꯒꯩ ꯍꯟꯗꯛ ꯃꯃꯥꯡ ꯊꯥꯈꯤꯕꯗꯣ, ꯑꯗꯣ ꯃꯔꯨꯗꯣ ꯊꯝꯃꯒ ꯌꯣꯡꯅ ꯆꯤꯡꯊꯣꯛꯈ꯭ꯔꯤꯔꯥ ꯀꯃꯥꯏꯅ ꯇꯧꯔꯤꯅꯣ, ꯃꯔꯨꯗꯣ ꯂꯩꯇꯕꯗꯩ ꯍꯟꯗꯛ ꯁꯧꯒ꯭ꯔꯤꯁꯦ ꯄꯥꯝꯕꯤ ꯑꯍꯨꯝꯈꯛ ꯇꯂꯤꯛ ꯇꯤꯜꯂꯤ ꯍꯧꯔ ꯂꯩꯔꯦꯕ꯫ ꯑꯗ ꯁꯧꯒ꯭ꯔꯤ ꯂꯩꯔꯗꯤ ꯈꯤꯇ ꯄꯤꯕꯤꯔꯛꯑꯣ ꯍꯥꯏꯕꯗ ꯃꯣꯏ ꯀꯩꯅꯣ ꯍꯥꯏꯗꯤ ꯇꯧꯔꯛꯑꯦ꯫ ꯃꯣꯏ ꯁꯤ ꯄꯤꯔꯛꯀꯦ ꯍꯥꯏꯕꯒꯤ ꯇꯥꯟꯖꯥꯗꯨꯗꯅꯦ, ꯑꯩꯈꯣꯏꯁꯦ ꯍꯥꯏꯗꯤ ꯁꯧꯒ꯭ꯔꯤ ꯇꯥꯟ ꯆꯥꯅꯕꯗꯨꯗ, ꯃꯔꯨ ꯂꯩꯔꯗꯤ ꯄꯤꯔꯛꯑꯣ ꯍꯥꯏꯕ꯫ ꯃꯔꯨ ꯐꯔꯛ ꯇꯥꯔꯦ ꯍꯥꯏꯕꯗꯨꯗ ꯃꯣꯏ ꯁꯤ ꯆꯥꯔꯥꯁꯦ ꯍꯥꯞꯄꯤꯔꯛꯑꯦ꯫ ꯆꯥꯔꯥꯁꯦ ꯍꯥꯞꯄꯤꯔꯛꯑꯦ꯫ ꯑꯗꯒꯤ ꯑꯗꯨꯒ ꯀꯩꯅꯣꯁꯨ, ꯁꯤꯂꯣ ꯁꯧꯒ꯭ꯔꯤꯁꯨ ꯍꯥꯞꯄꯤꯔꯛꯑꯦ꯫ ꯁꯧꯒ꯭ꯔꯤꯒ꯫ ꯑꯗꯣ ꯐꯖꯅ ꯊꯥꯔꯒꯦ꯫ ꯀꯔꯤ, ꯅꯪ ꯐ꯭ꯔꯦꯟꯗꯣ ꯀꯔꯤ ꯃꯃꯤꯡ ꯀꯧꯋꯦꯕ? ꯃꯤꯂꯟ ꯀꯧꯋꯦꯕꯀꯣ꯫ ꯊꯥꯏꯅ ꯁ꯭ꯀꯨꯜ ꯇꯝꯃꯤꯟꯅꯔꯛꯄꯅꯦ꯫ ꯑꯗꯨꯒ ꯃꯥꯏ ꯅꯨꯄꯤꯗꯨꯅ ꯗꯌꯥꯔꯥꯅꯤ꯫ ꯅꯣꯏ ꯑꯅꯤꯃꯛ thank you. Thank you very much. Thank you ꯍꯦꯟꯅ ꯍꯥꯏꯅꯤꯡꯉꯥꯏ ꯀꯩꯝ ꯂꯩꯇꯦ꯫ ꯑꯗꯨ ꯌꯥꯝ, ꯍꯥꯏꯗꯤ ꯌꯥꯝ ꯆꯥꯅꯤꯡꯉꯒ ꯂꯩꯔꯝꯕꯅꯦ ꯍꯥꯏꯕ, ꯌꯣꯡꯆꯥꯛ ꯃꯔꯨꯁꯦ ꯈꯔ ꯇꯣꯡꯕꯁꯦ ꯏꯔꯣꯜꯂꯒ꯫ ꯑꯇꯦ, ꯀꯩꯅꯣꯅꯦꯗ, ꯑꯩꯈꯣꯏ ꯁ꯭ꯋꯥꯏꯗ ꯂꯩꯃꯤꯟꯅꯕꯗ ꯃꯁꯛ ꯅꯨꯡꯁꯤꯗꯕ ꯃꯤ ꯌꯥꯎꯕꯁꯤꯡꯗꯣ, ꯍꯥꯏꯗꯤ ꯈꯠꯅꯕ ꯇꯟꯕꯅꯤꯅ ꯀꯩꯗꯧꯒꯦꯕꯨ, ꯁꯤ ꯑꯦꯇꯣꯝ ꯕꯣꯝꯁꯤꯅ ꯑꯦꯇꯦꯛ ꯇꯧꯒꯦ ꯇꯧꯕ꯫ ꯃꯥꯅꯦ꯫ ꯀꯔꯤꯕ ꯑꯩꯈꯣꯏ ꯗ꯭ꯔꯥꯀꯨꯂꯥ ꯍꯥꯏꯕ꯭ꯔꯣ? ꯂꯣꯛꯗ꯭ꯔꯥꯎꯕꯤ꯫ ꯂꯣꯛꯗ꯭ꯔꯥꯎꯕꯤ, ꯂꯣꯛꯗ꯭ꯔꯥꯎꯕꯤ ꯇꯥꯟꯒꯦ ꯇꯧꯕꯅꯦ꯫ ꯃꯣꯏꯗꯤ ꯑꯝꯇ ꯈꯪꯖꯔꯝꯈꯤꯔꯣꯏꯕ꯫ ꯗꯦꯜꯂꯤꯗ ꯂꯩꯕ ꯑꯩꯈꯣꯏ ꯂꯣꯛꯗ꯭ꯔꯥꯎꯕꯤ ꯊꯣꯛꯑꯦꯕꯀꯣ ꯁ꯭ꯋꯥꯏꯗ꯫ ꯃꯃꯥꯡꯗ ꯑꯩꯅꯁꯨ ꯍꯥꯏꯈ꯭ꯔꯕꯅꯦ, ꯃꯃꯥꯡ ꯃꯃꯥꯡꯒꯤ ꯚꯤꯗꯤꯑꯣꯗ꯫ ꯑꯗꯨ ꯂꯣꯛꯗ꯭ꯔꯥꯎꯕꯤꯗꯣ ꯇꯥꯟꯒꯦ, ꯈꯔ ꯀꯤꯍꯟꯒꯦ ꯃꯣꯏ꯫ ꯍꯥꯏꯗꯤ ꯆꯨꯝꯅ ꯊꯣꯛꯑꯒ ꯐꯨꯅꯔꯨꯕꯗꯤ ꯌꯥꯕ ꯅꯠꯇꯕꯅꯤꯅꯕ꯫ ꯁꯤꯒꯤ ꯑꯗꯨꯅ ꯑꯦꯇꯣꯝ ꯕꯣꯝꯁꯦ ꯀꯩꯅꯣꯗꯒꯤ ꯑꯩꯈꯣꯏꯒꯤ ꯁꯤꯂꯥꯒꯤ ꯃꯔꯨꯞ ꯃꯤꯂꯟ ꯍꯥꯏꯇꯥꯔꯦ꯫ ꯀꯩꯅꯣꯅꯦ, ꯃꯥꯅ ꯃꯣꯏ ꯌꯣꯡꯆꯥꯛ ꯄꯥꯜꯂꯦꯅ ꯍꯥꯏ꯫ ꯑꯩ ꯌꯣꯡꯆꯥꯛ ꯄꯥꯝꯕꯤꯗꯨꯁꯨ, ꯑꯩ ꯃꯣꯏ ꯌꯣꯡꯆꯥꯛ ꯄꯥꯝꯕꯤꯗꯨꯁꯨ ꯑꯩ ꯁꯤ ꯎꯠꯂꯛꯄ ꯌꯥꯕ꯭ꯔꯥ ꯌꯦꯡꯒꯦ, ꯃꯣꯏꯗ ꯍꯥꯏꯔꯒ ꯚꯤꯗꯤꯑꯣ ꯃꯇꯦꯛ ꯑꯝꯇ ꯊꯥꯕꯤꯔꯛꯑꯣꯅ꯫ ꯑꯗꯨ ꯀꯩꯅꯣ ꯇꯧꯋꯦ, ꯌꯥꯝ ꯐꯖꯅ ꯄꯥꯜꯂꯦꯅ ꯍꯥꯏ ꯃꯣꯏꯒꯤ꯫ ꯑꯩꯁꯨ ꯃꯣꯏꯗ ꯊꯣꯛꯑꯀꯥꯟꯗ ꯀꯣꯏꯔꯨꯒꯦ ꯀꯀꯥ꯫ ꯌꯥꯏꯌꯦ꯫ ꯀꯩꯅꯣ, ꯃꯣꯏꯅ ꯍꯧꯖꯤꯛ ꯌꯣꯡꯆꯥꯛ ꯑꯃ ꯄꯤꯔꯛꯑꯦꯗꯅ, ꯑꯗꯣ ꯃꯣꯏꯅ ꯊꯣꯛꯄ, ꯑꯩꯈꯣꯏ ꯃꯣꯏꯅ ꯌꯣꯡꯆꯥꯛ ꯄꯤꯔꯛꯄꯅ ꯑꯩꯈꯣꯏꯁꯨ ꯅꯨꯡꯉꯥꯏꯇꯦ꯫ ꯌꯨꯝ ꯊꯣꯛꯄꯗꯨꯗꯅꯦ, ꯃꯣꯏꯗ ꯆꯠꯂ ꯆꯥꯛ ꯆꯥꯔꯨꯁꯦꯕ, ꯃꯣꯏ ꯉꯥ ꯂꯩꯍꯜꯂꯒ꯫ ꯀꯩꯅꯣꯝꯃ ꯄꯤꯅꯤꯒ ꯍꯥꯏꯔꯛꯇꯕꯅꯤꯅꯦ, ꯃꯥꯗꯤ ꯂꯧꯕꯒꯤ ꯋꯥꯈꯜꯗꯒ ꯂꯩꯕꯁꯤ ꯅꯨꯄꯥꯗꯤ ꯌꯥꯗꯦꯕꯣ꯫ ꯑꯩ ꯍꯥꯏꯗ꯭ꯔꯣ, ꯑꯩ ꯅꯍꯥꯟꯋꯥꯏ ꯀꯩꯅꯣ ꯇꯧꯔꯛꯇꯦ, ꯃꯥꯏꯅꯁ ꯇꯝꯁꯦ ꯍꯥꯏꯕꯗ ꯑꯩ ꯁ꯭ꯀꯨꯜ ꯆꯠꯇꯦꯅ꯫ ꯑꯗꯒꯤ ꯈ꯭ꯋꯥꯏꯗꯒꯤ ꯑꯃꯨꯛ ꯀꯩꯅꯣ ꯇꯧꯕꯅ ꯌꯨꯝꯗ ꯄꯥꯟꯕ ꯆꯥꯕ ꯐꯪꯗꯣꯏꯁꯦ ꯀꯀꯥ꯫ ꯈ꯭ꯋꯥꯏ ꯃꯔꯨ ꯑꯣꯏꯕ ꯕꯦꯁꯅꯦ꯫ ꯁꯤ ꯍꯥꯏꯗꯤ ꯁꯤꯗ ꯌꯣꯡꯆꯥꯛꯇꯁꯨ ꯍꯧꯖꯤꯛ ꯃꯇꯝꯗꯗꯤ ꯃꯤ ꯀꯤꯅꯕ ꯌꯥꯎꯔꯕꯅꯤ, ꯍꯤꯗꯥꯛ ꯀꯥꯞꯁꯤꯜꯂꯤꯒ ꯑꯗꯨ ꯇꯧꯏꯒ ꯖꯨꯒꯣꯠ ꯆꯥꯗꯦꯒ ꯌꯥꯝ ꯌꯥꯎꯅꯕꯗꯣ꯫ ꯑꯩ ꯁꯤꯗꯤ ꯌꯨꯝꯗ ꯄꯥꯟꯕ ꯌꯣꯡꯆꯥꯛꯅꯤ, ꯃꯔꯨꯁꯤꯗꯤ ꯑꯔꯣꯏꯕꯤꯅꯤ꯫ ꯑꯗꯣ ꯑꯩꯗꯤ ꯌꯣꯡꯆꯥꯛ ꯃꯔꯨ ꯆꯥꯕ ꯍꯩꯇꯦ, ꯑꯩꯗꯤ ꯁꯤꯡꯖꯨꯅ ꯑꯌꯥꯝꯕ ꯆꯥꯅꯤ꯫ ꯍꯥꯏꯗꯤ ꯃꯔꯨ ꯇꯣꯡꯉꯒꯁꯨ ꯑꯩꯗꯤ ꯁꯤꯡꯖꯨ ꯆꯥꯕꯗꯤ ꯀꯔꯤꯝ ꯈꯟꯗꯦꯕ꯫ ꯑꯗꯨꯒ ꯏꯔꯣꯝꯕꯒꯤ ꯃꯔꯨ ꯆꯥꯕ ꯍꯩꯇꯦ꯫ ꯂꯣꯜꯂꯣ, ꯉꯁꯤꯗꯤ ꯂꯣꯜꯂꯣ, ꯌꯥꯔꯦ꯫ ꯍꯌꯦꯡꯗꯤ ꯑꯗꯨꯅꯤ, ꯍꯌꯦꯡꯗꯤ ꯃꯌꯥꯝ ꯑꯩꯈꯣꯏꯒꯤ ꯇꯤꯟꯅꯕꯁꯤꯡꯗꯣ ꯌꯣꯡꯆꯥꯛ ꯑꯃꯃꯝ ꯑꯅꯤꯗ ꯑꯣꯏꯔꯁꯨ ꯌꯦꯟꯅꯕ ꯑꯃꯨꯛ ꯆꯥꯃꯤꯟꯅꯅꯕ꯫ ꯑꯃꯈꯛ ꯏꯔꯣꯟꯕꯗ ꯑꯗꯨꯝ ꯀꯣꯟꯅꯔꯅꯤ ꯍꯥꯏꯕ꯫ ꯀꯣꯟꯅꯅꯤ꯫ ꯃꯔꯨ, ꯑꯁ, ꯃꯥꯏ ꯃꯔꯨꯁꯦ ꯁꯥꯊꯤꯕꯅꯦ꯫ ꯑꯩ ꯃꯃꯥꯡ ꯆꯍꯤꯗ ꯈꯪꯉꯦꯕ ꯃꯣꯏꯅ ꯄꯤꯔꯛꯄꯗꯣ꯫ ꯀꯩꯅꯣꯗ ꯌꯣꯡꯆꯥꯛ ꯃꯔꯨꯁꯤ ꯎꯕꯗ ꯀꯤꯕ ꯑꯃ ꯌꯥꯎꯔꯦ꯫ ꯑꯗꯨꯅ ꯍꯟꯗꯛꯇꯤ ꯂꯣꯛꯗ꯭ꯔꯥꯎꯕꯤ ꯐꯖꯅ ꯇꯥꯍꯜꯂꯒꯦ꯫ ꯑꯗꯣ ꯀꯩꯅꯣꯁꯤꯒꯤ ꯁꯧꯒ꯭ꯔꯤꯁꯤꯒꯤꯁꯨ thank you. ꯁꯧꯒ꯭ꯔꯤꯁꯦ ꯑꯅꯤꯃꯛꯅꯦ ꯑꯩꯈꯣꯏꯅ ꯁꯤꯂꯣ ꯁꯧꯒ꯭ꯔꯤꯗꯤ ꯍꯥꯏꯈꯤꯗꯦ, ꯑꯗꯨꯁꯨ ꯀꯀꯥ ꯅꯪꯅ ꯁꯤꯂꯣ ꯁꯧꯒ꯭ꯔꯤ ꯄꯥꯝꯕꯗꯣ꯫ ꯍꯥꯏꯗꯤ ꯁꯤꯂꯣ ꯆꯧ ꯍꯥꯏꯗꯤ ꯑꯩꯈꯣꯏꯅ ꯊꯥꯕꯗ ꯁꯤꯃ ꯌꯥꯎꯈꯤꯗꯕꯅꯤꯅ ꯅꯨꯡꯉꯥꯏꯇꯕ꯫ ꯑꯗꯨꯒ ꯃꯃꯥꯡꯗꯕꯨꯗꯤ ꯑꯩꯈꯣꯏ ꯁꯧꯒ꯭ꯔꯤ, ꯆꯨꯝꯅꯒꯤ ꯌꯨꯝꯒꯤ ꯁꯧꯒ꯭ꯔꯤꯁꯤꯗꯤ ꯃꯌꯥꯝ ꯊꯥꯔꯒ ꯑꯩꯈꯣꯏ ꯗꯤꯜꯂꯤꯗ ꯂꯩꯕ ꯃꯌꯥꯝ ꯑꯃꯁꯨ ꯆꯥꯃꯤꯟꯅꯩꯗꯅ, ꯑꯩꯈꯣꯏ ꯁꯨꯝ ꯀꯧꯗꯅ ꯈꯣꯠꯇꯅ ꯇꯧꯔꯒ꯫ ꯃꯔꯨ ꯃꯥꯡꯉꯤꯕ ꯍꯟꯗꯛꯅ꯫ ꯃꯌꯥꯝ ꯑꯩꯈꯣꯏ ꯃꯣꯔꯅꯤꯡꯒꯤ ꯊꯕꯛ ꯀꯟꯅ ꯇꯧꯔꯤ꯫ ꯀꯩꯅꯣ, ꯑꯂꯨ ꯀꯗꯥꯏꯗ ꯑꯃꯨꯛ ꯈꯣꯠꯇꯣꯔꯤꯅꯣ ꯑꯗꯨꯅ? ꯈꯣꯠꯂꯨꯅꯨ ꯃꯆꯥ ꯊꯣꯏ꯫ ꯑꯗꯨ ꯁꯤ ꯀꯣꯕꯤꯁꯦ ꯃꯃꯥꯡꯒꯤ ꯑꯩꯈꯣꯏ ꯂꯩ ꯀꯨꯏꯔꯦꯗꯅ ꯂꯣꯏꯈꯤꯕꯗꯣ, ꯑꯗꯨꯗꯩꯗ ꯈꯔ ꯐꯤꯕꯝ ꯆꯥꯗꯅ ꯂꯩꯍꯧꯕ ꯑꯃꯅꯦꯕ꯫ ꯑꯗꯨ ꯆꯥꯎꯔꯒ ꯁꯤ ꯀꯩꯅꯣ ꯇꯧꯗꯦꯕ, ꯍꯧꯖꯤꯛꯐꯥꯎ ꯂꯩ ꯁꯨꯡꯁꯥ ꯁꯥꯠꯂꯛꯇ꯭ꯔꯤꯕꯀꯣ꯫ ꯍꯥꯏꯗꯤ ꯂꯤꯗꯤ ꯂꯤꯔꯦꯗꯅ ꯃꯥꯁꯦ꯫ ꯑꯗꯣ ꯐꯨꯟꯐꯧꯇ ꯂꯣꯏꯁꯤꯜꯂꯛꯑꯦ ꯃꯥ ꯍꯧꯃꯤꯟꯅꯕ, ꯂꯩꯗꯤ ꯀꯨꯏꯔꯦ ꯂꯣꯏꯈꯤꯕ꯫ ꯑꯗꯨ ꯑꯩꯅ ꯎꯠꯂꯛꯏꯁꯦ ꯑꯇꯩꯒꯤ ꯅꯠꯇꯦꯕ꯫ ꯍꯧꯖꯤꯛꯀꯤꯗꯨꯒ ꯍꯧꯃꯤꯟꯅꯕ ꯀꯣꯕꯤ ꯂꯦꯟꯈꯤꯕꯁꯤꯡꯁꯦ, ꯂꯩꯇꯨ ꯁꯤꯗꯩꯗ ꯑꯩꯈꯣꯏꯅ ꯀꯛꯊꯠꯂ ꯊꯝꯕꯗꯨꯗ ꯑꯃ ꯆꯣꯡꯉꯛꯄ꯭ꯔꯥ ꯁꯨꯝ ꯌꯦꯡꯕꯩ ꯊꯝꯃꯛꯄꯗ ꯆꯣꯡꯉꯛꯑꯦꯗꯅ ꯃꯇꯣꯟ, ꯑꯗꯨꯒ ꯂꯩ ꯑꯃꯨꯛꯁꯨ ꯁꯥꯠꯂꯤꯌꯦ ꯁꯤꯗꯅ꯫ ꯃꯌꯥꯝ ꯈꯨꯆꯥꯎꯁꯦ꯫ ꯆꯣꯡꯉꯛꯄꯁꯤꯗ ꯂꯩ ꯁꯥꯠꯂꯛꯏꯅꯦ꯫ ꯁ꯭ꯋꯥꯏꯗꯒ ꯆꯣꯡꯈꯠꯂꯤꯁꯦ ꯁꯨꯃꯥꯏꯅ꯫ ꯁꯤꯗꯅ ꯑꯩꯈꯣꯏ ꯍꯧꯖꯤꯛ ꯁꯧꯒ꯭ꯔꯤ ꯈꯔ ꯊꯥꯖꯤꯟꯒꯦ꯫ ꯍꯟꯗꯛꯁꯦ ꯁꯧꯒ꯭ꯔꯤ ꯄꯥꯝꯕꯤꯁꯦ, ꯀꯩꯅꯣ, ꯃꯔꯨꯁꯦ ꯂꯩꯔꯝꯗ꯭ꯔꯕ꯫ ꯃꯃꯥꯡꯗꯅ ꯁꯧꯒ꯭ꯔꯤꯅ ꯋꯥꯏ ꯆꯥꯏꯔꯤꯅꯦ ꯑꯩꯈꯣꯏ ꯁꯤꯗ꯫ ꯑꯗꯨꯒ ꯇꯨ ꯁꯤꯗ ꯄꯥꯝꯕꯤ ꯑꯍꯨꯝꯁꯤꯈꯛ ꯍꯧꯕꯗꯨꯗ, ꯄꯥꯝꯕꯤ ꯑꯍꯨꯝꯁꯤꯗꯤ ꯌꯥꯝꯃꯜꯂꯔꯣꯏꯅ ꯌꯨꯝꯗꯒꯤ ꯃꯣꯏ ꯃꯃꯥꯟꯅꯕꯁꯤꯡꯅ ꯊꯥꯕꯤꯔꯛꯑꯦꯅ ꯇꯨ ꯁꯤꯗꯩꯗ ꯂꯩꯕꯁꯦ ꯈꯔ ꯊꯥꯖꯤꯟꯒꯦ꯫ ꯁꯧꯒ꯭ꯔꯤꯁꯦ ꯌꯥꯝꯃꯦ꯫ ꯃꯆꯥ ꯃꯆꯥ ꯇꯣꯉꯥꯟꯅ ꯈꯔ ꯊꯥꯗꯣꯛꯑꯒꯦ꯫ ꯂꯩꯃꯤꯟꯅꯕꯁꯤꯡꯗ ꯈꯔ ꯄꯤꯈ꯭ꯔꯒꯦ꯫ ꯁꯤꯂꯣ ꯁꯧꯒ꯭ꯔꯤꯁꯨ ꯌꯥꯎꯕꯤꯔꯛꯑꯦ꯫